ꯍꯥꯏꯁꯤꯔꯕ? Hey guys! Welcome back to our channel. ꯍꯣꯏ, ꯇꯧꯔꯦ꯫ ꯃꯌꯥꯝ ꯍꯥꯏꯅꯩꯅ ꯍꯥꯏꯕ ꯍꯩꯕ꯭ꯔꯥ ꯌꯦꯡꯕꯅꯦ꯫ ꯑꯩꯈꯣꯏ ꯍꯩꯇꯦ꯫ ꯑꯩꯈꯣꯏꯅ ꯍꯥꯏꯕꯗꯤ ꯄꯛꯇꯦ꯫ ꯄꯛꯇꯦ꯫ ꯑꯗꯣ ꯍꯧꯖꯤꯛ ꯑꯩꯈꯣꯏ ꯉꯁꯥꯏꯒꯤ ꯊꯝꯅꯦꯜ, ꯑꯩꯈꯣꯏ ꯐꯣꯇꯣ ꯃꯃꯥꯡꯗ ꯌꯥꯎꯕꯗꯣ ꯑꯩꯈꯣꯏꯅ ꯍꯧꯖꯤꯛꯀꯥꯟꯒꯤ ꯊꯣꯛꯄ ꯑꯃ ꯂꯩꯗꯥꯏꯅꯦ? ꯆꯥꯏꯅꯥꯒꯤ ꯑꯦꯞꯁ ꯑꯃ꯫ ꯆꯥꯏꯅꯥꯒꯤ ꯑꯦꯞꯁ ꯑꯃ, ꯀꯩꯅꯣ, ꯑꯦꯅꯤꯃꯦꯁꯟ ꯑꯣꯟꯕꯤ, ꯑꯗꯒꯤ ꯀꯩꯅꯣ, ꯖꯣꯀꯔ ꯑꯣꯟꯕꯤ ꯇꯧꯕꯗꯣ꯫ ꯍꯣꯏ, ꯍꯣꯏ꯫ ꯑꯗꯨꯒꯤꯗꯣ ꯆꯥꯏꯅꯥꯒꯤ ꯑꯦꯞꯁꯅꯤ꯫ ꯑꯗꯣ ꯆꯥꯏꯅꯥꯒꯤ ꯑꯦꯞꯁꯦ ꯁꯤꯖꯤꯟꯅꯗ ꯇꯥꯔꯗꯤ ꯑꯩꯈꯣꯏ ꯀꯩꯒꯨꯝꯕ ꯃꯅꯤꯄꯨꯔꯒꯤ ꯑꯦꯞꯁ ꯑꯃ ꯂꯩꯔꯝ ꯇꯥꯔꯗꯤ ꯀꯥꯏꯅ ꯋꯥꯈꯜ ꯈꯜꯂꯛꯄ꯫ ꯑꯗꯨꯅ ꯏꯟꯁꯄꯥꯌꯔ ꯇꯧꯕ ꯑꯩꯈꯣꯏ ꯃꯆꯦꯠ ꯑꯗꯨꯝ ꯁꯦꯝꯖꯕꯅꯤ꯫ ꯑꯗꯨꯒ ꯁꯤꯗ ꯌꯥꯎꯔꯤꯕ ꯃꯤ ꯑꯅꯤꯁꯤꯁꯨ ꯀꯅꯥ ꯀꯅꯥꯅꯣ ꯍꯣꯔꯦꯟ ꯂꯣꯏꯔꯛꯄꯗ ꯍꯥꯏꯖꯔꯛꯀꯦ ꯚꯤꯗꯤꯑꯣꯒꯤ꯫ ꯑꯗꯣ ꯍꯧꯖꯤꯛꯁꯦ ꯑꯩꯈꯣꯏꯅ ꯑꯩꯈꯣꯏ ꯕ꯭ꯔꯗꯔ ꯁꯥꯍꯤꯜ, ꯃꯥꯒꯤ ꯌꯨꯇ꯭ꯌꯨꯕ ꯆꯦꯅꯦꯜ, ꯑꯁ, ꯌꯨꯇ꯭ꯌꯨꯕ ꯍꯥꯏꯕ ꯊꯣꯛꯈꯤꯗ꯭ꯔꯦ꯫ ꯌꯨꯇ꯭ꯌꯨꯕ ꯆꯦꯅꯦꯜꯒꯤ ꯃꯥꯒꯤꯁꯨ ꯀꯩꯅꯣ ꯏꯁꯩ ꯑꯃ ꯇꯧꯒꯗꯕ, ꯑꯗꯨꯒꯤ ꯏꯁꯩꯗꯨꯒꯤ ꯏꯁꯩ ꯄ꯭ꯔꯣꯖꯦꯛ ꯍꯥꯏꯒꯗꯕ ꯅꯠꯇ꯭ꯔꯣ? ꯍꯥ, ꯍꯣꯏ, ꯏꯁꯩꯒꯤ ꯄ꯭ꯔꯣꯖꯦꯛ, ꯍꯣꯏ꯫ ꯑꯗꯨꯒꯤ ꯈꯟꯅꯔꯝꯕꯅꯤ, ꯈꯟꯅꯕ ꯂꯣꯏꯔꯦ, ꯍꯜꯂꯒꯦ ꯇꯧꯔꯤꯅꯦ꯫ ꯊꯦꯡꯅꯔꯁꯤ꯫ ꯑꯗꯨꯒ ꯌꯥꯝ ꯅꯨꯡꯉꯥꯏꯕ ꯑꯃꯅ ꯑꯩꯈꯣꯏ ꯑꯁꯥꯝꯗꯒꯤ ꯊꯥꯏꯅꯒꯤ ꯃꯇꯝꯗ ꯆꯠꯈ꯭ꯔꯕ ꯑꯩꯈꯣꯏ ꯃꯅꯤꯄꯨꯔꯒꯤ ꯃꯩꯇꯩ ꯃꯆꯥ ꯍꯥꯏꯇꯥꯔꯦ꯫ ꯃꯩꯇꯩ ꯃꯆꯥ ꯒꯨꯍꯥꯇꯤꯗ ꯂꯩꯈꯤꯕ, ꯑꯗꯨꯝ ꯂꯩꯈꯤꯕ, ꯊꯥꯏꯅꯗꯒꯤ ꯃꯅꯤꯄꯨꯔ ꯕꯁꯇꯤꯗꯒ ꯂꯩꯕꯗꯣ꯫ ꯑꯗꯨ ꯌꯦꯡꯃꯤꯟꯅꯁꯤ, ꯀꯣꯟꯅ ꯏꯟꯇ꯭ꯔꯣꯗ꯭ꯌꯨꯁ ꯇꯧꯖꯔꯛꯀꯦ꯫ ꯃꯥꯅꯁꯨ ꯏꯁꯩ ꯊꯥꯕꯤꯔꯛꯏ꯫ ꯑꯗꯨꯅ ꯑꯩꯈꯣꯏꯅ ꯃꯇꯥꯡ ꯆꯥꯏꯌꯦꯅ ꯍꯧꯖꯤꯛꯀꯤ ꯐꯣꯇꯣꯁꯤ ꯂꯧꯔꯒ ꯑꯩꯈꯣꯏꯅ, ꯀꯩ ꯍꯥꯏꯅꯤ, ꯀꯩꯅꯣ ꯃꯥꯜꯍꯟꯕ꯫ ꯖꯣꯀꯔ ꯗꯥꯏꯔꯦꯛꯄꯨꯗꯤ ꯆꯞ ꯃꯥꯟꯅꯅ ꯇꯧꯕ ꯅꯠꯇꯦ, ꯁꯨꯝ ꯃꯑꯣꯡ ꯑꯃ ꯑꯣꯟꯊꯣꯛꯑꯦ꯫ ꯑꯗꯨꯒ ꯏꯁꯩꯁꯦ ꯍꯥꯞꯆꯤꯜꯂꯛꯀꯦ, ꯃꯌꯥꯝ ꯌꯦꯡꯃꯤꯟꯅꯁꯤ꯫ ꯅꯪꯒꯤ ꯊꯃꯣꯏ, ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ, ꯅꯨꯡꯁꯤꯕꯕꯨ ꯑꯗꯨꯛ ꯏꯔꯥꯏꯕ, ꯅꯪꯒꯤ ꯀꯔꯝꯕ ꯊꯃꯣꯏꯅꯣ? ꯅꯪꯕꯨ ꯅꯨꯡꯁꯤ ꯍꯥꯏꯖꯔꯔꯣꯏ, ꯄꯪꯂꯕ ꯑꯩꯒꯤ ꯊꯃꯣꯏꯅ ꯅꯪꯕꯨ ꯅꯨꯡꯁꯤ ꯍꯥꯏꯖꯔꯔꯣꯏ, ꯄꯪꯂꯕ ꯑꯩꯒꯤ ꯊꯃꯣꯏꯅ꯫ ꯊꯃꯣꯏ ꯃꯩ ꯆꯥꯛ ꯊꯃꯣꯏꯒꯤ ꯃꯩꯆꯥꯛ ꯑꯣꯏꯁꯅꯨ, ꯄꯨꯟꯁꯤꯒꯤ ꯑꯣꯏꯅ ꯏꯐꯝꯗ ꯅꯪꯒꯤ ꯊꯃꯣꯏ꯫ ꯃꯌꯥꯝ ꯏꯁꯩꯗꯨ ꯌꯦꯡꯕꯤꯔꯝꯃꯅꯤ꯫ ꯑꯗꯨꯗ ꯑꯩꯈꯣꯏ ꯁꯤꯁꯦ ꯑꯩꯈꯣꯏ ꯃꯅꯤꯄꯨꯔꯤꯒꯤ ꯁ꯭ꯀꯤꯠ, ꯃꯅꯤꯄꯨꯔꯤ ꯅꯠꯇꯦ, ꯅꯠꯇꯦ, ꯍꯥꯏꯗꯣꯛꯑꯔꯣꯏꯒꯦ, ꯍꯥꯏꯗꯣꯛꯑꯔꯣꯏꯁꯦ꯫ ꯃꯅꯤꯄꯨꯔꯤꯗꯤ ꯅꯠꯇꯦ, ꯍꯥꯏꯗꯤ ꯁ꯭ꯀꯤꯠꯅꯦ, ꯁ꯭ꯀꯤꯠꯀꯤ ꯁ꯭ꯀꯤꯠ ꯍꯥꯏꯗꯤ ꯑꯦꯛꯇꯤꯡ ꯌꯥꯝ ꯁꯥꯡꯕꯗꯤ ꯅꯠꯇꯕ, ꯃꯤꯅꯤꯠ 3-4, 3-4 ꯇꯧꯕ, ꯃꯌꯥꯝ ꯄꯨꯟꯁꯤꯜꯂꯒ ꯁꯦꯝꯒꯦꯅ ꯁ꯭ꯀꯤꯠ ꯑꯃ ꯑꯩꯈꯣꯏꯅ ꯁꯥꯒꯠꯂꯤ꯫ ꯁꯤꯅꯦꯃꯥꯁꯨ ꯅꯠꯇꯦ, ꯍꯥꯏꯗꯤ ꯌꯥꯝ ꯏꯁꯩꯃꯛꯁꯨ ꯅꯠꯇꯦ꯫ ꯑꯗꯣ ꯑꯗꯨꯃꯥꯏꯅ ꯇꯧꯗꯅ ꯑꯩꯈꯣꯏꯒꯤ ꯍꯧꯖꯤꯛ ꯍꯥꯏꯔꯤꯕ ꯁꯣꯅꯤꯌꯥꯒ ꯑꯩꯈꯣꯏ ꯖꯤꯕꯤ ꯈꯥꯏꯗꯦꯝꯁꯤꯒ ꯃꯈꯣꯏꯅ ꯇꯧꯔꯒ ꯑꯦꯛꯇꯤꯡ ꯇꯧꯒꯦꯅ ꯈꯜꯂꯤ꯫ ꯑꯗꯨꯒ ꯏꯁꯩꯁꯤꯅ ꯑꯩꯈꯣꯏꯅ ꯁꯤ ꯏꯁꯩꯁꯤ ꯁꯤꯖꯤꯟꯅꯗꯣꯏꯅꯤ꯫ ꯍꯧꯖꯤꯛ ꯎꯈꯤꯕ ꯑꯩꯈꯣꯏꯒꯤ ꯑꯩꯈꯣꯏ ꯃꯩꯇꯩꯒꯤ ꯀꯩꯅꯣꯗꯣ꯫ ꯆꯦꯇꯟ, ꯑꯩꯈꯣꯏ ꯕ꯭ꯔꯗꯔ ꯆꯦꯇꯟꯅ ꯊꯥꯕꯤꯔꯛꯄꯁꯦ꯫ ꯀꯩꯒꯨꯝꯕ ꯌꯦꯡꯕ ꯂꯩꯔꯗꯤ thank you, thank you for the cover. Thank you. ꯏꯁꯩ ꯌꯥꯝ ꯐꯖꯈ꯭ꯔꯦ꯫ ꯑꯗꯨꯅ ꯁꯨꯃꯥꯏꯅ ꯇꯧꯏ꯫ ꯑꯗꯨꯝ ꯃꯈꯥ ꯇꯥꯅ ꯑꯗꯨꯝ ꯌꯦꯡꯃꯤꯟꯅꯁꯤ꯫ ꯑꯗꯨꯝ ꯚꯤꯗꯤꯑꯣꯗꯣ ꯑꯩꯈꯣꯏ ꯅꯝꯅꯕ ꯄ꯭ꯂꯥꯟꯗꯤ ꯑꯌꯥꯝꯕ ꯂꯣꯏ ꯂꯣꯏꯔꯦ꯫ ꯂꯣꯏ ꯂꯣꯏꯔꯦ, ꯑꯣꯜꯃꯣꯁ ꯂꯣꯏꯔꯦ꯫ ꯏꯕ ꯈꯣꯠꯄ ꯁ꯭ꯀ꯭ꯔꯤꯞ ꯍꯥꯏꯇꯥꯔꯦꯅꯦ꯫ ꯁ꯭ꯀ꯭ꯔꯤꯞꯀꯨꯝꯕ ꯃꯆꯥ ꯃꯆꯥ ꯏꯕ ꯂꯣꯏꯔꯦ꯫ ꯑꯗꯨꯒ ꯄ꯭ꯔꯣꯖꯦꯛꯁꯦ ꯑꯗꯨꯝ ꯃꯥꯏ, ꯍꯥꯏꯗꯤ ꯀꯌꯥꯝꯅ ꯑꯦꯟꯇꯔꯇꯦꯟ ꯇꯧꯗꯣꯏꯅꯣ ꯈꯣꯠꯇꯣꯏꯅꯣꯗꯤ ꯈꯪꯗꯦ, ꯑꯗꯨ ꯑꯣꯏꯇꯥꯔꯁꯨ ꯁꯨꯝ ꯀꯣ, ꯅꯨꯡꯉꯥꯏꯕꯒꯤ ꯑꯣꯏꯅ ꯑꯩꯈꯣꯏꯅ ꯁꯨꯝ ꯁꯦꯝꯖꯕꯅꯦ꯫ ꯃꯌꯥꯝꯁꯨ ꯑꯗꯨꯝ ꯁꯞꯄꯣꯔꯠ ꯇꯧꯕꯤꯔꯛꯑꯣ꯫ ꯑꯗꯨꯒ ꯃꯦꯟꯗꯨꯅ ꯑꯩꯈꯣꯏꯒꯤ ꯁꯣꯅꯤꯌꯥ ꯁꯝꯖꯦꯠ ꯁꯥꯕꯝ, ꯁꯝꯖꯦꯠ ꯁꯥꯕꯝ꯫ ꯁꯣꯅꯤꯌꯥ ꯁꯝꯖꯦꯠ ꯁꯥꯕꯝꯗ ꯊꯥꯒꯠꯂꯅꯤ꯫ ꯑꯩꯈꯣꯏꯅ ꯕꯤꯍꯥꯏꯟ ꯗ ꯁꯤꯟ ꯊꯥꯒꯠꯀꯅꯤ꯫ ꯅꯝꯕꯗꯤ ꯑꯩꯈꯣꯏ ꯄꯨꯂꯞ ꯅꯝꯃꯤꯟꯅꯔꯅꯤ꯫ ꯑꯗꯨꯒ ꯃꯐꯝꯒꯁꯨ ꯍꯥꯏꯅꯕ ꯂꯣꯏꯔꯦ꯫ ꯑꯗꯨ ꯃꯌꯥꯝ, ꯑꯗꯨ ꯂꯣꯏꯔꯒ ꯑꯩꯈꯣꯏꯅ ꯁꯤ ꯂꯣꯏꯁꯤꯜꯂꯛꯄꯗ ꯃꯌꯥꯝꯗ ꯀꯣꯏꯁꯟ ꯑꯃ ꯃꯔꯩ ꯌꯦꯠꯅꯁꯦ꯫ ꯉꯁꯤꯗꯤ ꯃꯔꯩ ꯌꯦꯠꯃꯤꯟꯅꯁꯦ꯫ ꯑꯩꯈꯣꯏ ꯉꯁꯤ ꯖꯨꯂꯥꯏ 4ꯁꯦ ꯑꯃꯦꯔꯤꯀꯥꯒꯤ ꯀꯩꯅꯣꯝ ꯑꯣꯏꯗꯥꯏꯅꯦ? ꯑꯃꯦꯔꯤꯀꯥꯒꯤ ꯀꯩꯅꯣ, ꯏꯟꯗꯤꯄꯦꯟꯗꯦꯟꯁ ꯗꯦꯒꯤ ꯑꯗꯨꯝꯕ ꯑꯣꯏꯗꯣꯏꯔꯥ? ꯑꯗ ꯌꯥꯔꯦ, ꯑꯣꯏꯖꯔꯝꯃꯁꯅꯨ, ꯑꯃꯦꯔꯤꯀꯥ ꯃꯆꯥ ꯅꯠꯇꯅ ꯀꯩꯁꯨ ꯀꯥꯏꯗꯦ꯫ ꯑꯗꯨꯗ ꯃꯣꯏ ꯑꯃꯦꯔꯤꯀꯥꯒꯤ ꯁꯤꯅꯦꯃꯥꯗ ꯌꯥꯝ ꯌꯥꯎꯕ ꯀꯣꯏꯁꯟ ꯑꯃ ꯂꯩꯌꯦꯕ꯫ ꯅꯠꯇ꯭ꯔꯒ ꯃꯣꯏ ꯌꯥꯝ ꯆꯠꯅꯕ ꯍꯥꯏꯇꯥꯔꯦ꯫ ꯃꯣꯏꯒꯤ ꯐꯨꯡꯒꯥ, ꯀꯩ ꯍꯥꯏꯅꯤ, ꯃꯣꯏ ꯂꯩꯀꯥꯏꯗ, ꯑꯃꯦꯔꯤꯀꯥꯒꯤ ꯂꯩꯀꯥꯏꯗ ꯌꯥꯝ ꯆꯠꯅꯕ ꯋꯥꯔꯤ꯫ ꯌꯦꯔꯨꯝꯒ ꯌꯦꯟꯒꯁꯦ ꯀꯅꯥꯅ ꯍꯥꯜꯂꯤ ꯁꯤꯅꯦꯕ꯫ ꯑꯗꯣ ꯌꯦꯔꯨꯝꯒ ꯌꯦꯟꯒꯁꯦ ꯀꯅꯥꯅ ꯍꯥꯟꯅ ꯀꯩꯅꯣ, ꯀꯅꯥꯅ ꯍꯥꯜꯂꯝꯗꯧ ꯃꯥꯜꯂꯤ? ꯌꯦꯔꯨꯝꯅ ꯍꯥꯟꯕ꯭ꯔꯥ ꯅꯠꯇ꯭ꯔꯒ ꯌꯦꯟꯅ ꯍꯥꯟꯕ꯭ꯔꯥ? ꯍꯥꯏꯔꯛꯑꯣ, ꯀꯩ ꯃꯔꯝꯅ ꯍꯥꯏ, ꯃꯔꯝ ꯄꯤꯔꯛꯑꯣ꯫ ꯔꯤꯖꯟꯗꯣ, ꯁꯦꯜꯁ, ꯍꯥꯏꯗꯤ ꯀꯃꯥꯏ ꯍꯥꯏꯗꯣꯏꯅꯣ ꯈꯪꯗꯦ꯫ ꯍꯥꯏꯗꯤ ꯁꯥꯏꯟꯇꯤꯐꯤꯛ ꯑꯣꯏꯗꯕꯤꯗ ꯍꯥꯏꯔꯛꯑꯣꯅꯦ, ꯑꯣꯏꯊꯣꯛꯄ ꯌꯥꯕꯗ ꯃꯔꯩ ꯌꯦꯠꯅꯁꯦꯕ꯫ ꯁꯦꯜꯁꯦ ꯀꯩꯅꯣ ꯇꯧꯗꯣꯏꯕ, ꯍꯥꯟꯅ ꯗꯦꯕꯂꯞ ꯇꯧꯔꯛꯄꯁꯦ ꯑꯃ ꯃꯆꯥ ꯀꯩꯅꯣ, ꯃꯥꯏꯀ꯭ꯔꯣ ꯑꯣꯔꯒꯥꯅꯤꯖꯝꯁꯇ ꯇꯧꯔꯒ꯫ ꯑꯗꯣ ꯌꯦꯔꯨꯝ ꯍꯥꯟꯅ ꯇꯥꯔꯛꯇꯣꯏꯔꯕ? ꯌꯦꯔꯨꯝꯁꯤꯗꯤ ꯌꯦꯔꯨꯝꯁꯦ ꯍꯥꯟꯅ ꯂꯩꯖꯔꯝꯗꯣꯏꯅꯤ꯫ ꯌꯦꯔꯨꯝꯁꯦ ꯍꯥꯟꯅ ꯑꯗꯨꯝ ꯂꯩꯖꯔꯝꯗꯣꯏꯕ ꯑꯩꯈꯣꯏ ꯍ꯭ꯌꯨꯃꯦꯟ꯫ ꯑꯗꯣ ꯁꯤ ꯎꯗ꯭ꯔꯤꯉꯩꯗ ꯚꯤꯗꯤꯑꯣ ꯑꯃ ꯌꯦꯡꯉꯁꯤ, ꯑꯗꯨ ꯑꯃꯨꯛ ꯍꯥꯏꯔꯛꯁꯤ꯫ ꯚꯤꯗꯤꯑꯣ ꯌꯦꯡꯉꯣ꯫ Ready, one, two, three. ꯁꯤꯗ ꯇꯧꯔꯤꯁꯦ ꯑꯩꯕꯨꯗꯤ ꯍꯥꯟꯅ ꯎꯔꯦ, ꯃꯌꯥꯝꯁꯨ ꯌꯦꯡꯕꯤꯌꯨ, ꯑꯗꯨꯒ ꯑꯃꯨꯛ ꯁꯦꯝꯕꯤꯌꯨ꯫ ꯁꯤꯗ ꯇꯧꯔꯤꯁꯦ ꯑꯩꯈꯣꯏꯅ ꯌꯦꯔꯨꯝꯁꯦ ꯍꯤꯗꯥꯛ ꯃꯌꯥꯝ ꯍꯥꯞꯆꯤꯜꯂꯒ ꯑꯩꯈꯣꯏ ꯌꯦꯔꯨꯝꯁꯦ ꯌꯦꯟꯕꯤ ꯌꯥꯎꯗꯕꯤꯗ ꯑꯣꯜꯍꯟꯗꯣꯏꯅꯦꯕ꯫ ꯌꯦꯟꯕꯤ ꯌꯥꯎꯗꯕꯤꯗ ꯑꯣꯜꯍꯟꯗꯣꯏꯅꯤ, ꯃꯌꯥꯝ ꯌꯦꯡꯕꯤꯔꯣ꯫ ꯍꯤꯗꯥꯛꯀ ꯀꯥꯞꯁꯤꯜꯂꯤꯁꯦ꯫ ꯍꯤꯗꯥꯛ ꯀꯥꯞꯄ ꯀꯥꯟꯗ ꯑꯣꯜꯍꯜꯂꯛꯏꯅꯦꯕ꯫ ꯍꯣꯏ, ꯍꯥꯏꯕꯗꯤ, ꯍꯣꯏ, ꯌꯦꯟꯕꯤ ꯌꯥꯎꯗ꯭ꯔꯁꯨ ꯌꯥꯏ ꯁꯤꯅꯦꯕ꯫ ꯑꯗꯨꯗꯤ ꯃꯌꯥꯝ ꯚꯤꯗꯤꯑꯣꯁꯦ ꯁ꯭ꯋꯥꯏꯗ ꯑꯗꯨꯝ ꯂꯣꯏꯁꯤꯜꯍꯜꯂꯁꯤ꯫ ꯑꯗꯣ ꯁꯨꯃꯥꯏꯅ, ꯍꯥꯏꯕꯗꯤ ꯌꯦꯟꯁꯦ, ꯌꯦꯟ ꯌꯥꯎꯗꯕꯤꯗ ꯌꯦꯔꯨꯝ ꯈꯛꯇꯪ ꯇꯧꯔꯒ ꯍꯤꯗꯥꯛ ꯀꯥꯞꯁꯤꯜꯂꯒ ꯃꯥꯒꯤ ꯍꯤꯗꯥꯛ ꯅꯨꯡ ꯀꯥꯞꯁꯤꯟꯗꯅ ꯇꯦꯝꯄꯔꯦꯆꯔ ꯆꯞ ꯆꯥꯕꯤ ꯊꯝꯃꯒ ꯑꯣꯟꯕ ꯉꯝꯃꯦꯕ꯫ ꯇꯦꯝꯄꯔꯦꯆꯔꯗꯗꯤ ꯁꯥꯟꯅꯕꯅꯤ꯫ ꯑꯗꯨꯗꯤ ꯉꯁꯥꯏ ꯌꯦꯔꯨꯝꯅ ꯍꯥꯜꯂꯤ, ꯌꯦꯟꯕꯤꯅ ꯍꯥꯜꯂꯤꯁꯦ ꯍꯥꯏꯔꯛꯑꯣꯕ꯫ ꯑꯩ ꯌꯦꯔꯨꯝꯅ ꯍꯥꯜꯂꯦ꯫ ꯑꯩ ꯍꯥꯏꯖꯔꯒꯦ, ꯑꯩꯗꯤ ꯌꯦꯟꯅ ꯍꯥꯟꯗꯣꯏꯅꯤ꯫ ꯌꯦꯟꯅ ꯍꯥꯟꯗꯣꯏꯅꯦꯅ ꯂꯩ꯫ ꯀꯩꯅꯣꯗ, ꯌꯦꯟꯁꯤꯅ ꯑꯩꯈꯣꯏꯒꯤ ꯑꯇꯣꯞꯄ, ꯑꯩꯈꯣꯏꯒꯤ ꯃꯌꯥꯝꯁꯦ, ꯋꯥꯍꯩ ꯑꯃꯈꯛꯇꯪ ꯁꯤꯖꯤꯟꯅꯒꯦ, ꯁꯥꯏꯟꯁꯀꯤ ꯑꯣꯏꯕ ꯏꯚꯣꯂꯨꯁꯟ ꯑꯣꯏꯔꯝ ꯇꯥꯔꯗꯤ, ꯌꯦꯟꯒ ꯆꯞ ꯃꯥꯟꯅꯕ, ꯌꯦꯟꯗꯤ ꯅꯠꯇ꯭ꯔꯤꯕ ꯑꯃ ꯂꯩꯔꯦꯅ ꯈꯜꯂꯁꯦꯕ, ꯏꯚꯣꯂꯨꯁꯟ ꯇꯧꯗ꯭ꯔꯤꯉꯩꯗ ꯃꯣꯏꯁꯨ ꯌꯦꯔꯨꯝ ꯑꯗꯨꯝ ꯀꯣꯛꯑꯝꯕ꯫ ꯒ꯭ꯌꯥꯟ ꯇꯥꯔꯦꯀꯣ? ꯑꯗꯨꯒ ꯃꯥꯁꯤꯅ ꯌꯦꯔꯨꯝ ꯀꯣꯛꯑꯝꯕꯁꯦ ꯃꯊꯪꯒꯤ ꯏꯚꯣꯂꯨꯁꯟꯗ ꯌꯦꯟ ꯑꯣꯜꯂꯦꯅ ꯈꯜꯂꯁꯦꯕ꯫ ꯍꯥꯏꯕꯗꯤ ꯑꯩꯈꯣꯏꯅ ꯅꯦꯒ꯭ꯔꯣ ꯑꯃꯒ ꯑꯩꯈꯣꯏꯒꯤ ꯋꯥꯏꯠ ꯑꯃ, ꯍꯣꯏ, ꯅꯦꯒ꯭ꯔꯣ ꯑꯃꯒ ꯏꯟꯗꯤꯌꯥꯒꯤ ꯃꯆꯥ ꯑꯃꯒ ꯀꯩꯅꯣꯁꯦ ꯑꯩꯈꯣꯏ ꯂꯨꯍꯣꯡꯉꯀꯥꯟꯗ ꯃꯆꯥ ꯄꯣꯛꯀꯥꯟꯗ ꯃꯤꯛꯁ ꯑꯣꯏꯔꯛꯇꯣꯏꯅꯤꯅ꯫ ꯆꯞ ꯃꯥꯟꯅꯅ ꯌꯦꯟꯁꯦ, ꯌꯦꯟ ꯍꯥꯏꯕ ꯄꯣꯠꯁꯦ ꯑꯇꯣꯞꯄ ꯑꯅꯤꯒ ꯃꯤꯛꯁ ꯇꯧꯔꯛꯑꯦꯅ ꯈꯜꯂꯁꯦꯕ꯫ ꯒ꯭ꯌꯥꯟ ꯇꯥꯔꯦꯀꯣ? ꯑꯗꯨꯒ ꯌꯦꯟꯁꯤꯅ ꯄꯣꯛꯂꯛꯄ ꯃꯆꯥꯗꯨ ꯌꯦꯟꯒꯤ ꯃꯆꯥꯗꯨꯕꯨ ꯌꯦꯔꯨꯝ ꯀꯧꯗꯣꯏꯅꯤ, ꯉꯥꯅꯨꯒꯤ ꯃꯆꯥꯗꯨ ꯉꯥꯅꯨꯒꯤ ꯃꯔꯨꯝ ꯑꯣꯏꯗꯣꯏꯅꯦꯕ꯫ ꯑꯗꯨꯗꯤ ꯌꯦꯟꯁꯤꯅ ꯄꯣꯛꯄꯗꯣ ꯌꯦꯔꯨꯝ, ꯑꯗꯨꯗꯤ ꯌꯦꯟꯅ ꯍꯥꯜꯂꯀꯥꯟꯗ ꯌꯦꯟꯅ ꯄꯣꯛꯄꯗꯣ ꯌꯦꯔꯨꯝ ꯑꯣꯏꯗꯣꯏꯅꯦꯕ꯫ ꯑꯁꯤꯅꯦ꯫ ꯃꯌꯥꯝ ꯑꯗꯨꯝ ꯃꯔꯩ ꯌꯦꯠꯅꯕꯤꯔꯣ, ꯃꯌꯥꯝꯒꯤꯁꯨ ꯑꯣꯄꯤꯅꯤꯌꯟ ꯃꯌꯥꯝꯒꯤꯁꯨ ꯑꯣꯄꯤꯅꯤꯌꯟ ꯄꯤꯕꯤꯔꯝꯃꯣ꯫ ꯌꯦꯟꯒ ꯌꯦꯔꯨꯝꯒꯁꯦ ꯀꯅꯥꯅ ꯍꯥꯟꯅ ꯍꯥꯜꯂꯝꯒꯅꯤ ꯍꯥꯏꯕꯤꯔꯝꯃꯣ꯫ ꯑꯩꯒꯤ ꯁꯨꯃꯥꯏꯅ ꯂꯩ, ꯑꯩꯗꯤ ꯌꯦꯟꯅ ꯍꯥꯟꯅꯤ ꯍꯥꯏꯔꯦ꯫ ꯑꯩꯅ ꯌꯦꯔꯨꯝꯅ ꯍꯥꯟꯅꯤ ꯍꯥꯏꯔꯦ꯫ ꯑꯗꯣ ꯃꯌꯥꯝꯁꯨ ꯍꯥꯏꯕꯤꯔꯝꯃꯣ꯫ ꯑꯗꯣ ꯃꯌꯥꯝ ꯃꯇꯥꯡꯁꯤꯗ ꯀꯥꯏꯅꯅꯕ ꯇꯧꯔꯁꯤ꯫ ꯕꯥꯏ꯫